ꯑꯩꯈꯣꯏꯅ ꯉꯁꯤ ꯄꯥꯡꯊꯣꯛꯆꯔꯤꯕ ꯄ꯭ꯔꯦꯁ ꯀꯟꯐꯔꯦꯟꯁ ꯑꯁꯤ ꯌꯥꯝꯅ ꯇꯥꯡꯅ, ꯑꯩꯈꯣꯏ ꯑꯃꯨꯀꯣ ꯑꯁꯤ ꯌꯥꯝ ꯇꯣꯏ ꯇꯣꯏꯅ ꯀꯃꯦꯟ ꯌꯥꯝ ꯄꯤꯒꯖꯗꯕ ꯑꯗꯨꯒꯨꯝꯕ ꯑꯣꯔꯒꯅꯥꯏꯖꯦꯁꯟ ꯑꯃꯗꯨ ꯑꯩꯈꯣꯏ ꯍꯧꯖꯤꯛ ꯄꯤꯗ ꯌꯥꯗꯅ ꯄꯤꯕꯒꯤ ꯇꯥꯡꯀꯛ ꯑꯃ ꯂꯥꯛꯏꯁꯦ꯫ ꯒꯚꯔꯟꯃꯦꯟ ꯑꯣꯐ ꯏꯟꯗꯤꯌꯥꯅ ꯃꯅꯤꯄꯨꯔꯗ ꯇꯧꯔꯤꯕ ꯊꯕꯛ ꯃꯑꯣꯡ ꯃꯁꯤ ꯈꯥꯡꯕ ꯉꯝꯂꯛꯇꯕ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯐꯣꯡꯅ ꯐꯣꯡꯅ ꯆꯠꯅ ꯀꯥꯡꯂꯣꯟꯒꯤ ꯋꯥꯡꯃ ꯇꯧꯔꯤꯕ ꯊꯕꯛ ꯃꯌꯥꯝ ꯑꯁꯦ ꯃꯁꯤ ꯌꯥꯅꯤꯡꯗꯕꯗꯣ ꯑꯩꯈꯣꯏ ꯃꯅꯤꯄꯨꯔꯒꯤ ꯃꯤꯌꯥꯝ ꯑꯃꯗꯤ ꯇꯣꯉꯥꯟ ꯇꯣꯉꯥꯟꯕ ꯏꯟꯗꯤꯌꯥꯒꯤ ꯃꯤꯌꯥꯝꯗ ꯈꯪꯍꯟꯕꯒꯤ ꯃꯇꯥꯡꯗ ꯑꯩꯈꯣꯏ ꯐꯤꯔꯦꯞ ꯑꯃ ꯂꯧꯕꯒ ꯑꯩꯈꯣꯏ ꯇꯧꯖꯕꯅꯤ꯫ ꯆꯨꯝꯅ ꯑꯩꯈꯣꯏ ꯍꯦꯛꯇ ꯀꯩꯅꯣ ꯇꯧꯖꯕ ꯅꯠꯆꯗꯦ꯫ ꯍꯧꯖꯤꯛ ꯃꯅꯤꯄꯨꯔꯁꯤ ꯀꯨꯀꯤ-ꯖꯣ ꯃꯤꯂꯤꯇꯦꯟꯠꯁꯤꯡꯅ ꯂꯥꯟꯗꯥꯔꯛꯄꯁꯤ ꯌꯥꯝ ꯀꯨꯏꯔꯦ꯫ ꯁꯤ ꯂꯥꯟ ꯇꯥꯔꯛꯄꯅꯤ꯫ ꯀꯝꯃꯨꯅꯦꯜ ꯔꯥꯏꯑꯣꯠꯀꯤ ꯃꯑꯣꯡꯗ ꯍꯥꯟꯅ ꯂꯩꯔꯝꯕꯗꯨꯒꯤ ꯃꯁꯛꯇ ꯑꯗꯨꯒꯨꯝꯕ ꯀꯨꯀꯤ-ꯖꯣ ꯃꯤꯂꯤꯇꯦꯟꯠꯁꯤꯡ ꯑꯁꯤꯅ ꯃ꯭ꯌꯥꯟꯃꯥꯔꯗꯒꯤ ꯆꯪꯉꯒ ꯂꯥꯟ ꯐꯣꯡꯅ ꯇꯥꯔꯛꯄꯅꯦꯕ꯫ ꯂꯥꯟ ꯐꯣꯡꯅ ꯇꯥꯔꯛꯄꯗꯨ ꯉꯥꯛꯅꯕ ꯍꯣꯠꯅꯕꯒꯤ ꯑꯅꯤꯒꯤ ꯃꯔꯛꯇ ꯊꯣꯛꯄ ꯋꯥꯊꯣꯛꯅꯦꯕ ꯍꯧꯖꯤꯛ ꯂꯩꯔꯤꯁꯦ꯫ ꯃꯁꯤꯗ ꯀꯨꯀꯤ-ꯖꯣ ꯃꯤꯂꯤꯇꯦꯟꯠꯁꯤꯡ ꯑꯁꯤꯅ ꯃꯅꯤꯄꯨꯔꯒꯤꯗ ꯐꯣꯡꯅ ꯂꯥꯟ ꯇꯥꯔꯛꯏꯁꯤ ꯃꯅꯤꯄꯨꯔ ꯊꯨꯒꯥꯏꯅꯕꯅꯦꯕ꯫ ꯑꯗꯨꯗ ꯃꯁꯤꯗ ꯀꯅꯥꯅ ꯌꯥꯒꯦ ꯍꯥꯏꯗ ꯒꯚꯔꯟꯃꯦꯟ ꯑꯣꯐ ꯏꯟꯗꯤꯌꯥꯅ ꯑꯃꯗꯤ ꯚꯥꯔꯠꯀꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯑꯌꯥꯕ ꯄꯤꯕꯗꯒꯤ ꯃꯣꯏꯅ ꯃꯁꯤꯒꯤ ꯊꯕꯛꯁꯦ ꯇꯧꯕ ꯉꯝꯃꯤꯕꯅꯤ ꯍꯥꯏꯕꯁꯤꯃꯅꯦꯕ ꯑꯩꯈꯣꯏꯅ ꯍꯥꯟꯅ ꯍꯥꯏꯖꯩꯁꯦ꯫ ꯀꯔꯤꯅꯅꯣ ꯍꯥꯏ ꯃꯇꯝꯗ ꯑꯩꯈꯣꯏ ꯀꯨꯀꯤ-ꯖꯣ ꯃꯤꯂꯤꯇꯦꯟꯠꯁꯤꯡꯅ ꯑꯦꯇꯦꯛ ꯇꯧꯔꯛꯏꯕ ꯃꯐꯝꯁꯤꯡꯁꯦ ꯉꯁꯤ ꯐꯥꯎꯕꯗ, ꯐ꯭ꯔꯣꯝ ꯗꯦ ꯋꯥꯟꯗꯒꯤ ꯉꯁꯤ ꯐꯥꯎꯕꯗ ꯇꯧꯔꯛꯏꯕ ꯃꯐꯝꯁꯤꯡꯁꯦ ꯑꯩꯈꯣꯏ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯦ ꯂꯩꯕ ꯃꯐꯝꯁꯤꯡꯗꯅꯦꯕ꯫ ꯑꯍꯥꯟꯕꯗꯅ ꯄ꯭ꯔꯖꯥ ꯃꯁꯦꯟꯒꯤ ꯃꯔꯛꯇ ꯈꯠꯅ ꯆꯩꯅꯕ ꯃꯥꯟꯕꯒꯤ ꯃꯑꯣꯡꯗ ꯇꯧꯔꯝꯃ ꯃꯇꯨꯡꯗ ꯃꯈꯣꯏꯅ ꯇꯥꯔꯤꯛ 10 ꯑꯗꯨꯋꯥꯏꯗꯒꯤ ꯑꯃꯨꯛ ꯅꯧꯅ ꯍꯧꯔꯛꯈꯤꯕ ꯂꯥꯟꯁꯤꯗꯒꯤꯗꯤ, ꯍꯥꯏꯕꯗꯤ ꯃꯦ 10, 2023ꯒꯤ ꯑꯗꯒꯤ ꯍꯧꯔꯛꯈꯤꯕ ꯂꯥꯟꯁꯤꯗꯒꯤ ꯍꯧꯔꯛꯏꯕ ꯀꯥꯞꯄꯛꯏꯕ ꯅꯣꯡꯃꯩ ꯈꯨꯗꯤꯡꯃꯛꯁꯦ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁ ꯂꯩꯕ ꯃꯅꯥꯛ ꯃꯅꯥꯛ ꯅꯛꯄꯗꯒꯤ ꯂꯣꯏ ꯀꯥꯞꯄꯛꯑꯦꯕ꯫ ꯃꯗꯨ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯀꯔꯤꯁꯨ ꯇꯧꯕ ꯉꯝꯗꯅ ꯍꯧꯖꯤꯛꯐꯥꯎ ꯑꯗꯨꯝ ꯂꯩꯔꯛꯈꯤꯕꯅꯦꯕ꯫ ꯁꯨꯃꯥꯏꯅ ꯃꯈꯣꯏꯅ ꯅꯣꯡꯃꯩ ꯃꯊꯪ ꯃꯊꯪ ꯀꯥꯞꯄ ꯃꯇꯨꯡꯗ ꯁꯦꯀ꯭ꯌꯨꯔꯤꯇꯤ ꯑꯦꯗꯚꯥꯏꯖꯔ ꯑꯃ ꯂꯥꯛꯑꯀꯥꯟꯗ ꯃꯅꯤꯄꯨꯔꯒꯤ ꯏꯁꯨꯁꯤ ꯌꯦꯡꯁꯤꯜꯂꯒ ꯃꯁꯤ ꯁꯣꯜꯕ ꯇꯧꯅꯕ ꯍꯣꯠꯅꯕꯗꯣ, ꯃꯗꯨ ꯑꯩꯈꯣꯏꯒꯤ ꯁꯦꯀ꯭ꯌꯨꯔꯤꯇꯤ ꯑꯦꯗꯚꯥꯏꯖꯔꯁꯤꯅ ꯉꯁꯤꯐꯥꯎ ꯃꯗꯨꯒꯤ ꯆꯞ ꯆꯥꯕ ꯃꯊꯧ ꯇꯧꯕ ꯉꯝꯗ꯭ꯔꯦꯕ꯫ ꯁꯤꯃ꯫ ꯑꯗ ꯃꯇꯝ ꯈꯔ ꯍꯟꯗꯛꯁꯤ ꯏꯔꯥꯡ ꯂꯦꯞꯄꯨꯔꯦ꯫ ꯂꯦꯞꯄꯨꯔ ꯃꯇꯨꯡꯗ ꯉꯔꯥꯡ ꯁꯦꯞꯇꯦꯝꯕꯔꯒꯤ ꯇꯥꯡ 1ꯁꯤꯗ ꯌꯥꯝ ꯀꯟꯕ ꯗ꯭ꯔꯣꯟꯒꯤ ꯑꯦꯇꯦꯛ ꯌꯥꯎꯅ ꯕꯣꯝꯁꯤ ꯌꯥꯝ ꯀꯥꯞꯄꯛꯇꯅ ꯃꯄꯥꯝꯗ ꯆꯠꯆꯕ, ꯀꯧꯇ꯭ꯔꯨꯛꯇ ꯃꯄꯥꯝꯗ ꯂꯥꯛꯆꯕ ꯅꯨꯄꯤ ꯃꯧ ꯅꯍꯥ ꯑꯃ ꯂꯩꯈꯤꯗ꯭ꯔꯦ, ꯑꯗꯨꯒ ꯃꯥꯏ ꯃꯆꯥꯅ ꯁꯣꯛꯑꯦꯕ꯫ ꯑꯗꯨꯒꯤ ꯃꯇꯨꯡꯗ ꯍꯧꯖꯤꯛ ꯍꯧꯖꯤꯛꯁꯨ ꯅꯣꯡꯃꯩ ꯀꯥꯞꯅꯗꯅ ꯍꯧꯖꯤꯛ ꯍꯧꯖꯤꯛ ꯄ꯭ꯔꯦꯁ ꯀꯟꯐꯔꯦꯟꯁ ꯇꯧꯔꯤꯕ ꯁꯦꯞꯇꯦꯝꯕꯔꯒꯤ ꯇꯥꯡ 2ꯁꯦ, ꯁꯤꯗꯁꯨ ꯑꯗꯨꯝ ꯍꯧꯖꯤꯛ ꯃꯐꯝ ꯀꯌꯥꯗ ꯅꯣꯡꯃꯩ ꯀꯥꯞꯅꯔꯤꯑꯕ꯫ ꯑꯗꯨ ꯑꯣꯏꯇꯥꯔꯒꯗꯤ ꯑꯩꯈꯣꯏꯅ ꯚꯥꯔꯠꯀꯤ ꯄꯥꯔꯂꯥꯃꯦꯟꯗ ꯚꯥꯔꯠꯀꯤ ꯗꯥꯏꯇ ꯂꯩꯔꯕ ꯑꯣꯅꯔꯦꯕꯜ ꯄ꯭ꯔꯥꯏꯝ ꯃꯤꯅꯤꯁꯇꯔꯅ ꯃꯅꯤꯄꯨꯔꯒꯤ ꯏꯔꯥꯡꯁꯦ ꯑꯩꯈꯣꯏ ꯈꯔ ꯈꯛ ꯁꯨꯝ ꯐꯒꯠꯂꯛꯑꯦ, ꯏꯔꯥꯡ ꯏꯪ ꯇꯞꯄ ꯐꯤꯕꯝ ꯑꯃꯗ ꯂꯥꯛꯑꯦ ꯍꯥꯏꯕꯁꯤ ꯂꯥꯜꯂꯦ ꯍꯥꯏꯕꯁꯤꯃ ꯃꯁꯤꯅ ꯇꯥꯛꯑꯦ꯫ ꯀꯅꯥꯅ ꯂꯥꯜꯍꯜꯂꯤꯅꯣ? ꯀꯨꯀꯤ ꯖꯣ ꯃꯤꯂꯤꯇꯦꯟꯁꯤꯡꯅ ꯂꯥꯜꯍꯟꯕꯅꯦꯕ꯫ ꯀꯨꯀꯤ ꯖꯣ ꯍꯧꯖꯤꯛꯇꯤ ꯃꯅꯤꯄꯨꯔꯗ ꯂꯥꯟ ꯇꯥꯔꯛꯏꯁꯤ ꯀꯨꯀꯤ ꯖꯣ ꯃꯤꯂꯤꯇꯦꯟ ꯈꯛꯇ ꯅꯠꯇꯅ ꯀꯨꯀꯤ ꯖꯣ ꯃꯥꯔꯆꯤꯅꯔꯤ ꯀꯌꯥ ꯑꯃ ꯏꯟꯗꯤꯌꯥꯟ ꯑꯥꯔꯃꯤꯅ ꯄꯩꯁꯥ ꯄꯤꯔꯒ ꯅꯦꯛꯄ ꯑꯗꯨꯒꯨꯝꯕ ꯈꯨꯠꯂꯥꯏ ꯄꯥꯏꯕ ꯀꯨꯀꯤ ꯖꯣ ꯃꯥꯔꯆꯤꯅꯔꯤ ꯃꯌꯥꯝ ꯑꯃꯁꯨ ꯌꯥꯎꯔꯛꯂꯦꯕ꯫ ꯁꯨꯃꯥꯏꯅ ꯃꯅꯤꯄꯨꯔꯗ ꯏꯔꯥꯡ ꯂꯤꯁꯥꯡꯁꯤꯠꯅ ꯁꯨꯝ ꯊꯣꯛꯍꯟꯕ ꯄꯥꯝꯃꯤꯁꯦ ꯀꯔꯤꯒꯤꯅꯣ ꯍꯥꯏꯕ ꯀꯥꯟꯗ, ꯒꯚꯔꯟꯃꯦꯟ ꯑꯣꯐ ꯏꯟꯗꯤꯌꯥꯒꯤ ꯑꯔꯣꯟꯕ ꯑꯦꯖꯦꯟꯗꯥ ꯑꯃ ꯂꯩꯌꯦꯕ꯫ ꯃꯈꯣꯏꯒꯤ ꯑꯔꯣꯟꯕ ꯑꯦꯖꯦꯟꯗꯥꯗꯤ ꯀꯔꯤꯅꯣ ꯍꯥꯏ ꯀꯥꯟꯗ, ꯃꯅꯤꯄꯨꯔꯒꯤ ꯌꯦꯜꯍꯧꯃꯤ ꯃꯤꯌꯥꯝꯁꯦ ꯃꯨꯊꯠꯄ ꯑꯃꯗꯤ ꯃꯅꯤꯄꯨꯔꯒꯤ ꯂꯥꯜꯍꯧꯕ, ꯃꯅꯤꯄꯨꯔꯅ ꯚꯥꯔꯠꯇꯒꯤ ꯇꯣꯈꯥꯏꯅ ꯇꯥꯅꯤ ꯍꯥꯏꯅ ꯂꯥꯟ ꯍꯧꯖꯔꯤꯕ ꯃꯌꯥꯝꯁꯦ ꯃꯁꯤ ꯅꯝꯊꯕ ꯄꯥꯝꯕꯅꯦ꯫ ꯑꯗꯣ ꯑꯩꯈꯣꯏꯅ ꯍꯥꯏꯖꯔꯤꯕꯗꯤ, ꯍꯧꯖꯤꯛ ꯊꯣꯛꯏꯕ ꯏꯔꯥꯡꯁꯤꯒ ꯒꯚꯔꯟꯃꯦꯟ ꯑꯣꯐ ꯏꯟꯗꯤꯌꯥꯒꯤ ꯍꯤꯗꯟ ꯑꯦꯖꯦꯟꯗꯥ ꯑꯅꯤꯗꯨꯒ ꯑꯅꯤꯗꯨ ꯌꯥꯟꯁꯤꯟꯅꯕꯤꯒꯅꯣꯕ꯫ ꯒꯚꯔꯟꯃꯦꯟ ꯑꯣꯐ ꯏꯟꯗꯤꯌꯥꯅ ꯊꯃꯣꯏ ꯁꯦꯡꯅ ꯃꯅꯤꯄꯨꯔ ꯃꯤꯌꯥꯝꯒꯤ ꯊꯋꯥꯏ ꯂꯟ ꯊꯨꯝ ꯍꯥꯟꯅ ꯀꯟꯕꯤꯌꯨ ꯍꯥꯏꯕꯁꯤꯅꯦꯕ ꯑꯩꯈꯣꯏꯅ ꯍꯥꯏꯖꯔꯤꯁꯦ꯫ ꯀꯔꯤꯒꯤꯗꯃꯛꯇ ꯒꯚꯔꯟꯃꯦꯟ ꯑꯣꯐ ꯏꯟꯗꯤꯌꯥꯅ ꯑꯗꯨꯒꯨꯝꯕ ꯀꯨꯀꯤ ꯖꯣ ꯃꯤꯂꯤꯇꯦꯟ ꯑꯁꯤ ꯂꯥꯛꯁꯤꯟꯕ ꯉꯝꯗ꯭ꯔꯤꯕꯅꯣ? ꯇꯝꯄꯥꯛꯇꯅ ꯅꯨꯃꯤꯠ ꯈꯨꯗꯤꯡꯒꯤ ꯀꯣꯝꯕꯤꯡ ꯑꯣꯄꯔꯦꯁꯟ ꯇꯧꯔꯤ, ꯈꯨꯠꯂꯥꯏ ꯀꯌꯥ ꯐꯥꯔꯤ, ꯃꯤ ꯀꯌꯥ ꯐꯥꯔꯤꯑꯕ꯫ ꯆꯤꯡꯒꯤ ꯂꯝꯗꯅ ꯑꯗꯨꯒꯨꯝꯕ ꯊꯧꯗꯣꯛꯇꯣ ꯊꯣꯛꯇꯦꯕ꯫ ꯃꯃꯤꯡꯗꯒꯤ ꯑꯣꯏꯅ ꯀꯣꯝꯕꯤꯡ ꯑꯣꯄꯔꯦꯁꯟ ꯇꯧꯏ, ꯆꯠꯅꯗ꯭ꯔꯕ ꯀꯨꯀꯤ ꯖꯣ ꯃꯤꯂꯤꯇꯦꯟꯁꯤꯡꯗꯨꯅ ꯍꯨꯟꯇꯣꯛꯑꯝꯕ ꯌꯥꯗ꯭ꯔꯕ ꯄꯥꯏꯞꯀꯨꯝꯕ ꯈꯨꯠꯁꯨ ꯈꯨꯠꯂꯥꯏ ꯑꯃꯜ ꯑꯀꯥꯏ ꯈꯔ ꯐꯥꯔꯒ ꯈꯕꯔ ꯎꯠꯂꯒ ꯑꯩꯈꯣꯏꯒꯤ ꯇꯝꯄꯥꯛꯇꯒꯤ ꯐꯥꯔꯤꯕꯁꯤꯒꯤ ꯅ꯭ꯌꯨꯇ꯭ꯔꯤꯂꯥꯏꯁ ꯇꯧꯅꯕ ꯍꯣꯠꯅꯩꯌꯦꯕ꯫ ꯆꯤꯡꯗ ꯂꯩꯔꯤꯕ ꯆꯤꯡꯒꯤ ꯀꯨꯀꯤ ꯖꯣ ꯃꯤꯂꯤꯇꯦꯟꯁꯤꯡ ꯑꯁꯦ ꯏꯔꯥꯡ ꯍꯧꯔꯛꯄ ꯃꯇꯝꯗ, ꯍꯥꯏꯗꯤ ꯐꯦꯕ꯭ꯔꯨꯋꯥꯔꯤ ꯇꯥꯡ 29ꯒꯤ ꯃꯃꯥꯡ, ꯆꯠꯂꯤꯕ ꯆꯍꯤ ꯐꯦꯕ꯭ꯔꯨꯋꯥꯔꯤ 29 ꯃꯃꯥꯡ ꯐꯥꯎꯗꯤ ꯃꯈꯣꯏ ꯒꯚꯔꯟꯃꯦꯟ ꯑꯣꯐ ꯏꯟꯗꯤꯌꯥꯒ ꯁꯨꯒꯤ ꯌꯥꯅꯕ ꯋꯥꯔꯣꯜ ꯑꯃ, ꯁꯨꯒꯤ ꯒ꯭ꯔꯥꯎꯟ ꯔꯨꯜ ꯈꯔ ꯂꯩꯕꯗꯨꯅ ꯈꯨꯠꯂꯥꯏ ꯐꯥꯒꯠꯇ꯭ꯔꯦꯅ ꯈꯜꯂꯒꯁꯨ 2024ꯁꯤꯒꯤ ꯐꯦꯕ꯭ꯔꯨꯋꯥꯔꯤꯒꯤ ꯇꯥꯡ 29ꯗ ꯁꯨꯁꯤ ꯂꯣꯏꯈ꯭ꯔꯕꯅꯦꯕ꯫ ꯁꯨ ꯂꯣꯏꯈ꯭ꯔꯕꯅꯤꯅ ꯑꯗꯨꯝꯕ ꯈꯨꯠꯂꯥꯏ ꯄꯥꯏꯕ ꯀꯥꯡꯕꯨꯁꯤꯡꯅ ꯇꯝꯄꯥꯛꯇ ꯐꯥꯔꯤ ꯁꯨꯃꯥꯏꯅ ꯀꯔꯤꯒꯤ ꯐꯥꯗꯕꯅꯣ? ꯉꯔꯥꯡ ꯗ꯭ꯔꯣꯟ ꯑꯦꯇꯦꯛ ꯇꯧꯔꯤꯕ ꯑꯗꯨꯃꯥꯏꯅ, ꯗ꯭ꯔꯣꯟꯗꯒꯤ ꯕꯣꯝ ꯊꯥꯗꯔꯤꯕ ꯑꯗꯨꯃꯥꯏꯅ ꯇꯝꯄꯥꯛꯀꯤ ꯃꯩꯇꯩ ꯈꯨꯟ ꯉꯥꯛꯄꯁꯤꯡꯅ ꯑꯃꯨꯛ ꯇꯧꯕ ꯃꯇꯝꯗ ꯏꯟꯗꯤꯌꯥꯟꯒꯤ ꯁꯦꯀ꯭ꯌꯨꯔꯤꯇꯤ ꯐꯣꯔꯁꯁꯤꯡꯅ ꯉꯔꯥꯡ ꯇꯨꯃꯤꯟꯅ ꯂꯩꯕ ꯑꯗꯨꯃꯥꯏꯅ ꯂꯩꯒꯗ꯭ꯔꯥ ꯍꯥꯏꯕꯁꯦ ꯑꯩꯈꯣꯏ ꯑꯃꯨꯀꯣꯒꯤ ꯋꯥꯍꯪꯅꯦꯕ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯑꯁꯤ ꯀꯔꯤꯒꯤꯅꯣ ꯁꯤꯗ ꯂꯩꯔꯤꯁꯦ? ꯁꯦꯀ꯭ꯌꯨꯔꯤꯇꯤ ꯑꯦꯗꯚꯥꯏꯖꯔ ꯃꯤꯁꯇꯔ ꯀꯨꯂꯗꯤꯞ ꯁꯤꯡ ꯑꯁꯦ ꯃꯅꯤꯄꯨꯔꯒꯤ ꯏꯔꯥꯡ ꯂꯥꯛꯁꯟꯅꯕꯒꯤꯗꯃꯛꯇ ꯑꯈꯟꯅꯅ ꯊꯥꯔꯛꯄꯅꯦꯕ꯫ ꯂꯩꯕꯥꯛ ꯑꯃꯅ ꯂꯩꯕꯥꯛ ꯑꯃꯗ ꯂꯥꯟꯒꯤ ꯃꯇꯝꯗ ꯊꯥꯗꯒꯗꯕ ꯗ꯭ꯔꯣꯟꯗ ꯂꯥꯛꯑꯒ ꯕꯣꯝ, ꯗ꯭ꯔꯣꯟ ꯑꯦꯇꯦꯛ ꯇꯧꯕꯁꯤ, ꯉꯔꯥꯡ ꯗ꯭ꯔꯣꯟꯗꯒꯤ ꯕꯣꯝ ꯊꯥꯗꯔꯦ ꯀꯧꯇ꯭ꯔꯨꯛꯇ꯫ ꯃꯁꯤꯗ ꯁꯦꯀ꯭ꯌꯨꯔꯤꯇꯤ ꯑꯦꯗꯚꯥꯏꯖꯔ ꯃꯁꯤ ꯈꯨꯗꯛꯇ ꯃꯥꯒꯤ ꯂꯧꯈꯠꯐꯝ ꯊꯣꯛꯄ ꯂꯧꯈꯠꯅꯕꯒꯤ ꯐꯤꯔꯦꯞ ꯂꯧꯗꯅ ꯃꯤꯌꯥꯝꯗ ꯂꯥꯎꯊꯣꯛꯇ꯭ꯔꯤꯕ ꯀꯔꯤꯒꯤꯅꯣ ꯍꯥꯏꯕꯁꯤꯃꯁꯨ ꯑꯩꯈꯣꯏ ꯍꯪꯅꯤꯡꯉꯦꯕ꯫ ꯀꯔꯤꯒꯨꯝꯕ ꯁꯦꯀ꯭ꯌꯨꯔꯤꯇꯤ ꯑꯦꯗꯚꯥꯏꯖꯔꯁꯤꯅ ꯃꯥꯒꯤ ꯊꯕꯛ ꯄꯨꯕ ꯉꯝꯗ꯭ꯔꯕ, ꯃꯥꯒꯤ ꯔꯦꯁꯄꯣꯟꯁꯤꯕꯤꯂꯤꯇꯤ ꯃꯁꯛ ꯈꯪꯗ꯭ꯔꯒꯗꯤ ꯃꯥ ꯑꯣꯐꯤꯁꯇ ꯐꯝꯕꯒꯤ ꯃꯣꯔꯦꯜ ꯔꯥꯏꯠ ꯂꯩꯇꯦ ꯍꯥꯏꯕꯁꯤꯃ ꯑꯩꯈꯣꯏ ꯍꯥꯏꯖꯅꯤꯡꯉꯦꯕ꯫ ꯑꯗꯨꯅ ꯍꯧꯖꯤꯛ ꯂꯩꯔꯤꯕ ꯁꯤꯒꯨꯝꯕ ꯑꯣꯏꯔꯛꯏꯕ ꯐꯤꯕꯝ ꯃꯌꯥꯝꯁꯦ, ꯃꯁꯤ ꯒꯣꯔꯃꯦꯟ ꯑꯣꯐ ꯏꯟꯗꯤꯌꯥꯅ ꯁ꯭ꯄꯣꯟꯁꯔ ꯇꯧꯕꯅꯤ, ꯗꯤꯖꯥꯏꯟ ꯇꯧꯕꯅꯤ꯫ ꯑꯗꯨ ꯃꯈꯣꯏꯒꯤ ꯊꯧꯑꯣꯡꯁꯦ ꯃꯁꯤ ꯃꯅꯤꯄꯨꯔꯒꯤ ꯃꯤꯌꯥꯝꯅ ꯌꯥꯗꯦ ꯍꯥꯏꯕꯁꯦ ꯑꯩꯈꯣꯏꯅ ꯏꯔꯥꯡꯁꯤ ꯍꯧꯔꯛꯄ ꯃꯇꯝꯗ ꯃꯅꯤꯄꯨꯔꯒꯤ ꯃꯤꯌꯥꯝꯅ ꯂꯝꯕꯤ ꯁꯣꯔꯣꯛꯇ ꯊꯣꯛꯂꯛꯑꯒ ꯑꯩꯈꯣꯏꯒꯤ ꯈꯨꯟ ꯉꯥꯛꯄ ꯁꯣꯛꯄ ꯌꯥꯔꯣꯏ, ꯁꯣꯝꯗ ꯁꯦꯟꯇ꯭ꯔꯦꯜ ꯁꯦꯀ꯭ꯌꯨꯔꯤꯇꯤ, ꯃꯤꯆꯪ ꯃꯤꯈꯥꯏ ꯅꯥꯏꯕ ꯁꯦꯟꯇ꯭ꯔꯦꯜ ꯁꯦꯀ꯭ꯌꯨꯔꯤꯇꯤ ꯆꯪꯕ ꯌꯥꯔꯣꯏ ꯍꯥꯏꯕꯒꯤ ꯐꯤꯔꯦꯞ ꯑꯃ ꯃꯌꯥꯝꯅ ꯇꯧꯕꯗꯣ, ꯃꯗꯨ ꯃꯈꯣꯏ ꯃꯈꯥ ꯆꯠꯊꯕ ꯃꯇꯝ ꯑꯃꯨꯛ ꯌꯧꯔꯦꯅ ꯑꯩꯈꯣꯏ ꯍꯥꯏꯖꯅꯤꯡꯉꯤ ꯑꯃꯨꯀꯣꯒꯤ ꯃꯥꯏꯀꯩꯗꯒꯤ꯫ ꯍꯧꯖꯤꯛꯇꯤ ꯃꯅꯤꯄꯨꯔꯒꯤ ꯏꯃꯥ ꯏꯕꯦꯟ, ꯃꯩꯔꯥ ꯄꯥꯏꯕꯤ ꯀ꯭ꯂꯕꯀꯤ ꯏꯆꯤꯜ ꯏꯅꯥꯎ ꯈꯨꯗꯤꯡꯃꯛ ꯊꯣꯛꯑꯒ ꯈꯨꯟ ꯉꯥꯛꯏꯕ ꯏꯆꯤꯜ ꯏꯅꯥꯎ ꯃꯌꯥꯝꯁꯦ ꯃꯇꯨ ꯅꯥꯝꯃ ꯁꯣꯛꯇꯅꯕ ꯑꯩꯈꯣꯏ ꯊꯕꯛ ꯇꯧꯃꯤꯟꯅꯔꯁꯦꯕ꯫ ꯁꯣꯝꯗ ꯅꯥꯀꯜ ꯑꯃꯅ ꯈꯣꯡ ꯄꯨꯜꯂꯒ ꯅꯥꯀꯜ ꯑꯃꯅ ꯁꯨꯝ ꯊꯥꯗꯣꯛꯄꯒꯤ ꯊꯕꯛꯁꯦ ꯇꯧꯕꯤꯒꯅꯨ꯫ ꯂꯥꯟ ꯈꯥꯝꯕ ꯇꯥꯔꯒꯗꯤ ꯐꯖꯅ ꯈꯥꯝꯕꯤꯌꯨ, ꯈꯟꯅꯕ ꯑꯅꯤꯃꯛ꯫ ꯑꯗꯨꯒ ꯑꯆꯨꯝꯕ ꯑꯔꯥꯟꯗ ꯌꯨꯝꯐꯝ ꯑꯣꯏꯔꯒ ꯂꯥꯟ ꯈꯥꯝꯒꯗꯕꯅꯦꯕ꯫ ꯀꯅꯥꯅ ꯆꯨꯝꯃꯤ, ꯀꯅꯥ ꯂꯥꯜꯂꯤ ꯍꯥꯏꯕꯁꯦ ꯊꯧꯗꯣꯛ ꯈꯨꯗꯤꯡꯃꯛꯀꯤ ꯂꯩꯒꯗꯕꯅꯦꯕ꯫ ꯑꯆꯨꯝꯕ ꯑꯃꯗꯤ ꯑꯔꯥꯟꯕ ꯑꯅꯤꯗꯣ ꯃꯗꯨ ꯌꯨꯝꯐꯝ ꯑꯣꯏꯔꯒ ꯌꯦꯡꯒꯗꯕꯅꯦꯕ꯫ ꯃꯗꯨ ꯅꯠꯇꯅ ꯉꯥꯏꯍꯥꯛ ꯂꯩꯔꯒ ꯑꯃ ꯇꯧ, ꯉꯥꯏꯍꯥꯛ ꯂꯩꯔꯒ ꯑꯃ ꯇꯧꯕꯗꯣ, ꯃꯗꯨꯒꯤ ꯊꯕꯛꯇꯤ ꯇꯧꯕꯤꯔꯅꯨ꯫ ꯑꯩꯈꯣꯏ ꯃꯅꯤꯄꯨꯔꯒꯤ ꯃꯤꯌꯥꯝꯅ ꯃꯗꯨ ꯌꯥꯕ ꯉꯝꯃꯣꯏ꯫ ꯍꯧꯖꯤꯛ ꯈꯨꯟ ꯉꯥꯛꯄ ꯐꯥꯕ ꯁꯨꯡꯌꯥ ꯌꯥꯗꯦ ꯍꯥꯏꯕꯁꯦ ꯃꯅꯤꯄꯨꯔꯒꯤ ꯃꯤꯌꯥꯝ ꯄꯨꯝꯅ ꯍꯧꯖꯤꯛꯇꯤ ꯋꯥꯔꯦꯞ ꯂꯧꯃꯤꯟꯅꯔꯁꯤ꯫ ꯑꯗꯨꯒ ꯉꯔꯥꯡ ꯁꯦꯞꯇꯦꯝꯕꯔ 1ꯗ ꯗ꯭ꯔꯣꯟꯗꯒꯤ ꯕꯣꯝ ꯊꯥꯗꯈꯤꯕ, ꯑꯦꯇꯦꯛ ꯇꯧꯈꯤꯕꯗꯣ, ꯃꯗꯨ ꯆꯠꯅ ꯀꯥꯡꯂꯣꯟꯒꯤ, ꯂꯩꯕꯥꯛꯀꯤ ꯆꯠꯅ ꯀꯥꯡꯂꯣꯟꯒꯤ ꯋꯥꯡꯃꯗꯅꯤ꯫ ꯂꯥꯟꯒꯤ ꯃꯇꯝꯗ ꯂꯩꯕꯥꯛ ꯑꯃꯅ ꯂꯩꯕꯥꯛ ꯑꯃꯗ ꯇꯧꯒꯗꯕ ꯊꯕꯛꯅꯦ꯫ ꯃꯗꯨꯗꯨꯅ ꯑꯩꯈꯣꯏꯒꯤ ꯁꯦꯀ꯭ꯌꯨꯔꯤꯇꯤ ꯑꯦꯗꯚꯥꯏꯖꯔꯅ ꯃꯗꯨꯒꯤ ꯃꯇꯤꯛ ꯆꯥꯕ ꯊꯕꯛ ꯂꯧꯈꯠꯀꯗꯕꯅꯤ꯫ ꯑꯗꯨꯒ ꯃꯅꯤꯄꯨꯔꯒꯤ ꯒꯚꯔꯟꯃꯦꯟꯁꯤꯁꯨ ꯒꯚꯔꯟꯃꯦꯟ ꯑꯃ ꯂꯩꯔꯤ ꯍꯥꯏꯕꯒꯤ ꯆꯞ ꯆꯥꯕ ꯐꯤꯔꯦꯞꯇꯣ ꯈꯪꯍꯟꯕꯤꯌꯨ꯫ ꯁꯨꯝ ꯋꯥ ꯈꯔ ꯈꯛ ꯉꯥꯡꯕ, ꯑꯗꯨ ꯇꯧꯅꯤ, ꯑꯗꯥ ꯇꯧꯅꯤ ꯍꯥꯏꯅ ꯂꯩꯕꯒꯤ ꯃꯇꯝ ꯅꯠꯇꯦ꯫ ꯃꯅꯤꯄꯨꯔꯒꯤ ꯂꯩꯕꯤꯔꯤꯕ MLA minister ꯄꯨꯝꯅꯃꯛ ꯅꯤꯄꯥ ꯊꯣꯛꯅ ꯊꯕꯛ ꯇꯧꯕꯤꯔꯣ꯫ ꯋꯥ ꯆꯤꯟꯒ ꯈꯨꯠꯀ ꯃꯥꯟꯅꯕꯗ ꯇꯧꯕꯤꯌꯣ꯫ ꯆꯤꯟꯒ ꯈꯨꯠꯀ ꯃꯥꯟꯅꯔꯒ ꯊꯕꯛ ꯇꯧꯕꯤꯌꯣ꯫ ꯈꯨꯗꯛꯇ ꯑꯦꯛꯁꯟ ꯂꯧꯈꯠꯄ ꯇꯧꯕꯤꯌꯣ꯫ ꯑꯗꯒꯤ ꯊꯧꯅꯥ ꯐꯔꯕ ꯃꯅꯤꯄꯨꯔꯒꯤ ꯒꯥꯔꯦꯟꯇꯔꯤ ꯐꯪꯕꯗ ꯏꯟꯗꯤꯌꯥꯗ ꯃꯁꯤꯡ ꯌꯥꯝ ꯂꯩꯔꯕ ꯑꯗꯨꯒꯨꯝꯕ ꯃꯅꯤꯄꯨꯔ ꯄꯨꯂꯤꯁꯀꯤ ꯄꯥꯔꯁꯣꯅꯦꯜꯁꯤꯡꯁꯨ ꯏꯔꯩꯄꯥꯛ ꯏꯔꯝꯗꯝꯁꯦ ꯊꯨꯒꯥꯏꯔꯕ, ꯐꯣꯡꯅ ꯂꯥꯟꯁꯤꯟꯅꯔꯛꯄꯗꯣ, ꯉꯔꯥꯡ ꯅꯣꯡꯃꯩ ꯀꯥꯞꯇꯨꯅ ꯇꯧꯔꯛꯏꯕ, ꯗ꯭ꯔꯣꯟꯗꯒꯤ ꯑꯦꯇꯦꯛ ꯇꯧꯔꯛꯏꯕ ꯃꯌꯥꯝꯗꯣ, ꯃꯁꯨ ꯃꯅꯤꯄꯨꯔ ꯒꯣꯔꯃꯦꯟꯕꯨ ꯐꯣꯟꯅ ꯆꯦꯂꯦꯟꯖ ꯇꯧꯕꯅꯦ, ꯃꯅꯤꯄꯨꯔ ꯄꯨꯂꯤꯁꯄꯨ ꯐꯣꯟꯅ ꯆꯦꯂꯦꯟꯖ ꯇꯧꯕꯅꯦꯕ, ꯎꯁꯤꯠꯇꯦ ꯇꯥꯛꯄꯅꯦꯕ꯫ ꯃꯗꯨꯒꯤ ꯄꯥꯎꯈꯨꯝꯗꯣ ꯒꯥꯔꯦꯟꯇꯔꯤ ꯑꯦꯋꯥꯔꯗ ꯐꯪꯕꯤꯔꯕ ꯏꯆꯤꯟ ꯏꯅꯥꯎ ꯃꯌꯥꯝ ꯂꯩꯔꯕ ꯊꯧꯅꯥ ꯐꯔꯕ ꯃꯅꯤꯄꯨꯔ ꯄꯨꯂꯤꯁ, ꯇꯝꯄꯥꯛꯇ ꯀꯣꯝꯕꯤꯡ ꯑꯣꯄꯔꯦꯁꯟ ꯇꯧꯕꯗ ꯈꯨꯠꯂꯥꯏ ꯀꯌꯥ ꯐꯥꯒꯠꯄꯗ ꯍꯩꯁꯤꯡꯉꯕ ꯑꯗꯨꯒꯨꯝꯕ ꯑꯩꯈꯣꯏꯒꯤ ꯁ꯭ꯇꯦꯠ ꯐꯣꯔꯁꯁꯤꯡꯁꯤꯁꯨ ꯊꯧꯅꯥ ꯐꯨꯗꯣꯛꯄꯤꯌꯣꯕ꯫ ꯃꯈꯣꯏꯅ ꯊꯧꯅꯥ ꯐꯨꯗꯣꯛꯅꯕ ꯍꯣꯠꯅꯕ ꯃꯇꯝꯗ DGPꯅ ꯃꯔꯝ ꯆꯥꯕ ꯑꯣꯔꯗꯔ ꯄꯤꯕꯤꯒꯗꯕꯅꯤ꯫ ꯁꯦꯀ꯭ꯌꯨꯔꯤꯇꯤ ꯑꯦꯗꯚꯥꯏꯖꯔꯅ ꯃꯗꯨ ꯌꯥꯊꯪ ꯄꯤꯕꯤꯒꯗꯕꯅꯤ꯫ ꯆꯤꯐ ꯃꯤꯅꯤꯁꯇꯔꯅ ꯑꯃꯗꯤ ꯃꯥꯒꯤ ꯀꯦꯕꯤꯅꯦꯠ ꯀꯂꯦ, ꯃꯥꯒꯤ ꯀꯥꯎꯟꯁꯤꯜ ꯑꯣꯐ ꯃꯤꯅꯤꯁꯇꯔ ꯑꯃꯗꯤ ꯃꯥꯒꯤ ꯁꯔꯀꯥꯔ ꯄꯥꯏꯕꯗ ꯌꯥꯎꯕ MLA ꯃꯤꯅꯤꯁꯇꯔꯁꯤꯡꯗꯨꯅ ꯂꯣꯏꯅꯃꯛ ꯁꯄꯣꯔꯠ ꯇꯧꯔꯒ ꯑꯆꯦꯠꯄ ꯐꯤꯔꯦꯞ ꯑꯃ ꯂꯧꯔꯒ ꯑꯗꯨꯒꯨꯝꯕ ꯉꯔꯥꯡꯒꯤ ꯆꯠꯅ ꯀꯥꯡꯂꯣꯟꯒꯤ ꯋꯥꯡꯃꯗ ꯗ꯭ꯔꯣꯟꯗꯒꯤ ꯕꯣꯝ ꯊꯥꯗꯕ ꯑꯦꯇꯦꯛ ꯇꯧꯕ ꯑꯗꯨꯝꯕꯗꯣ ꯌꯥꯗꯦ ꯍꯥꯏꯕꯗꯨꯃ ꯑꯩꯈꯣꯏ ꯌꯥꯝ ꯃꯌꯦꯛ ꯁꯦꯡꯅ ꯍꯥꯏꯐꯝ, ꯃꯁꯤ ꯇꯧꯐꯝ ꯐꯤꯔꯦꯞ ꯂꯧꯐꯝ ꯊꯣꯛꯏ꯫ ꯑꯗꯨꯒ ꯑꯩꯈꯣꯏ ꯑꯃꯨꯀꯣꯁꯨ ꯁꯤꯒꯤ ꯐꯤꯕꯝꯁꯤ ꯌꯧꯅꯔꯛꯑꯕꯅꯤꯅ ꯑꯩꯈꯣꯏ ꯂꯩꯕꯥꯛ ꯃꯤꯌꯥꯝꯒ ꯈꯨꯠꯁꯝꯅꯔꯒ ꯍꯥꯟꯅꯗꯒꯤ ꯆꯪꯁꯤꯜꯂꯛꯏꯕ ꯈꯣꯡꯖꯪꯗꯒꯤ ꯑꯩꯈꯣꯏ ꯍꯦꯟꯅ ꯀꯟꯅ ꯆꯪꯁꯤꯟꯗꯨꯅ ꯍꯧꯖꯤꯛ ꯃꯅꯤꯄꯨꯔꯒꯤ ꯏꯃꯥ ꯏꯕꯦꯟ ꯏꯆꯤꯜ ꯏꯅꯥꯎ ꯀ꯭ꯂꯕ ꯃꯌꯥꯝ ꯂꯝꯕꯤ ꯁꯣꯔꯣꯛꯇ ꯊꯣꯛꯑꯒ ꯈꯨꯟ ꯉꯥꯛꯄ ꯐꯥꯕ ꯌꯥꯔꯣꯏ, ꯑꯩꯈꯣꯏ ꯏꯔꯩꯄꯥꯛ ꯏꯔꯝꯗꯝ ꯀꯟꯅꯕ ꯍꯣꯠꯅꯕ ꯃꯇꯝꯗ ꯑꯩꯈꯣꯏ ꯊꯋꯥꯏ ꯊꯥꯔꯁꯨ ꯄꯥꯝꯃꯨꯗꯦ, ꯑꯩꯈꯣꯏ ꯃꯗꯨꯗ ꯑꯩꯈꯣꯏ ꯑꯈꯥꯛꯄ ꯂꯩꯇꯅ, ꯊꯧꯅꯥ ꯂꯤꯡꯖꯦꯜ ꯑꯈꯥꯛꯄ ꯂꯩꯇꯅ ꯊꯕꯛ ꯇꯧꯔꯅꯤ ꯍꯥꯏꯕ ꯑꯩꯈꯣꯏ ꯑꯃꯨꯀꯣꯒꯤꯁꯨ ꯐꯤꯔꯦꯞ ꯂꯧꯖꯔꯦ꯫ ꯑꯗꯨꯅ ꯂꯩꯕꯥꯛ ꯃꯤꯌꯥꯝꯁꯨ ꯏꯔꯩꯄꯥꯛ ꯀꯟꯅꯕ, ꯏꯔꯝꯗꯝ ꯀꯟꯅꯕ, ꯑꯩꯈꯣꯏ ꯈꯨꯟ ꯉꯥꯛꯄꯗ ꯁꯣꯛꯏꯕ ꯃꯔꯝ ꯆꯥꯗꯅ ꯅꯥꯀꯟ ꯅꯥꯝꯃ ꯅꯥꯏꯕ ꯃꯑꯣꯡꯗ ꯀꯣꯝꯕꯤꯡ ꯑꯣꯄꯔꯦꯁꯟ ꯇꯧ ꯇꯧꯗꯅ ꯈꯨꯠꯂꯥꯏ ꯐꯥꯒꯠꯂꯒ ꯌꯦꯛꯅꯕꯗ ꯁꯨꯝ ꯈꯨꯗꯣꯡꯆꯥꯕ ꯄꯤꯕꯒꯤ ꯃꯑꯣꯡꯁꯦ, ꯃꯁꯤꯗꯤ ꯃꯅꯤꯄꯨꯔ ꯊꯨꯒꯥꯏꯕꯗ, ꯃꯅꯤꯄꯨꯔ ꯊꯨꯒꯥꯏꯅꯕ ꯍꯣꯠꯅꯔꯤꯕ ꯀꯨꯀꯤ ꯖꯣꯁꯤꯡꯗ ꯃꯇꯦꯡ ꯄꯥꯡꯕꯅꯦꯅ ꯑꯩꯈꯣꯏꯅ ꯂꯧꯔꯣꯏꯗꯣꯏ ꯃꯔꯝ ꯂꯩꯇꯦꯕ꯫ ꯆꯞ ꯃꯥꯟꯅꯩ꯫ ꯀꯨꯀꯤꯅ ꯂꯥꯟ ꯀꯥꯞꯁꯤꯜꯂꯛꯄꯒ ꯁꯣꯝꯗ ꯀꯣꯝꯕꯤꯡ ꯑꯣꯄꯔꯦꯁꯟ ꯇꯧꯔꯒ ꯁ꯭ꯇꯦꯠ ꯐꯣꯔꯁꯁꯤꯡꯅ ꯈꯨꯠꯂꯥꯏ ꯄꯥꯏꯕꯒ ꯑꯗꯨꯒ ꯐꯣꯜꯗꯤ ꯃꯥꯟꯅꯩꯌꯦꯕ꯫ ꯀꯔꯤꯒꯤꯅꯣꯕ ꯑꯩꯈꯣꯏ ꯈꯨꯟ ꯉꯥꯛꯄ ꯃꯌꯥꯝꯒꯤ ꯈꯨꯠꯂꯥꯏ ꯐꯥꯒꯠꯂꯤꯁꯦ? ꯂꯥꯟ ꯂꯣꯏꯗ꯭ꯔꯤ꯫ ꯂꯥꯟ ꯂꯣꯏꯔꯀꯥꯟꯗ, ꯂꯥꯟ ꯂꯣꯏꯔ ꯃꯇꯨꯡꯗ ꯃꯗꯨ ꯒꯣꯔꯃꯦꯟꯅ ꯒꯣꯔꯃꯦꯟꯒꯤ ꯂꯩꯕꯥꯛꯁꯤꯒꯤ ꯔꯨꯜ ꯑꯣꯐ ꯂꯣꯒꯤ ꯃꯇꯨꯡ ꯏꯟꯅ ꯇꯧꯐꯝ ꯊꯣꯛꯄ ꯇꯧꯕꯤꯌꯣꯕ꯫ ꯍꯧꯖꯤꯛ ꯃꯅꯤꯄꯨꯔꯗ ꯈꯨꯠꯂꯥꯏ ꯇꯝꯄꯥꯛ, ꯃꯅꯤꯄꯨꯔ ꯄꯨꯝꯕꯗꯤ ꯈꯨꯠꯂꯥꯏ 1000 ꯐꯥꯕꯒꯤ ꯃꯅꯨꯡꯗ 140 ꯀꯩꯅꯣꯗꯒꯤ ꯁꯔꯨꯛ ꯃꯔꯤ ꯊꯣꯛꯄꯒꯤ ꯑꯃꯈꯛꯇꯅꯦꯕ ꯆꯤꯡꯗꯒꯤ ꯐꯥꯔꯤꯁꯦ꯫ ꯁꯔꯨꯛ ꯑꯍꯨꯝ ꯑꯃꯅ ꯍꯦꯟꯕꯅ ꯇꯝꯄꯥꯛꯇꯒꯤ ꯐꯥꯕꯅꯦꯕ꯫ ꯁꯤ ꯌꯥꯕ꯭ꯔꯥ ꯃꯔꯝ? ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯅꯥꯛ ꯃꯅꯥꯛꯇ ꯈꯨꯠꯂꯥꯏ ꯃꯌꯥꯝ ꯂꯣꯠꯁꯤꯜꯂ ꯊꯝꯃꯒ, ꯆꯪꯁꯤꯜꯂꯒ, ꯃꯗꯨꯅ ꯐꯥꯗ꯭ꯔꯒ, ꯁ꯭ꯇꯦꯠ ꯐꯣꯔꯁꯁꯨ ꯉꯥꯏ, ꯆꯨꯔꯆꯥꯟꯄꯨꯔꯗ, ꯀꯥꯡꯄꯣꯛꯄꯤꯗ, ꯃꯣꯔꯦꯗ ꯊꯕꯛ ꯇꯧꯕ ꯉꯝꯗꯦ꯫ ꯑꯗꯨꯒ ꯁꯤꯗ ꯇꯝꯄꯥꯛꯇꯗꯅ ꯍꯦꯛꯇ ꯌꯥꯝꯅ ꯍꯩꯁꯤꯡꯕ ꯇꯧꯗꯅ ꯍꯦꯛꯇ ꯐꯥꯔꯤ꯫ ꯏꯀꯥꯏꯕꯤꯌꯨ, ꯑꯩꯈꯣꯏꯅ ꯍꯥꯏꯗꯤ ꯃꯣꯔꯦꯜ ꯔꯦꯁꯄꯣꯟꯁꯤꯕꯤꯂꯤꯇꯤ ꯂꯧꯕꯤꯌꯨ꯫ ꯁꯤꯕꯨ ꯑꯩꯈꯣꯏꯅ ꯇꯧꯔꯤꯕ ꯊꯕꯛꯁꯦ ꯇꯧꯍꯩꯔꯤꯕ ꯊꯕꯛ ꯍꯥꯏꯕꯁꯦ, ꯃꯁꯤꯒꯤ ꯗꯥꯏꯇ ꯃꯣꯔꯦꯜ ꯔꯦꯁꯄꯣꯟꯁꯤꯕꯤꯂꯤꯇꯤ ꯂꯧꯕꯤꯌꯨ꯫ ꯋꯥꯍꯪ ꯍꯪꯕꯤꯌꯨ ꯏꯁꯥꯅ ꯏꯁꯥꯗ꯫ ꯊꯧꯅꯥ ꯐꯔꯕ ꯁ꯭ꯇꯦꯠ ꯐꯣꯔꯁꯁꯤꯡ ꯑꯗꯨ ꯉꯔꯥꯡ ꯗ꯭ꯔꯣꯟꯗꯒꯤ ꯑꯦꯇꯦꯛ ꯂꯥꯛꯇ ꯀꯧꯇ꯭ꯔꯨꯛꯇ ꯅꯣꯡꯃꯩ ꯀꯥꯞꯄ, ꯍꯧꯖꯤꯛ ꯍꯧꯖꯤꯛ ꯃꯐꯝ ꯀꯌꯥꯗ ꯅꯣꯡꯃꯩ ꯀꯥꯞꯅꯔꯤꯕ ꯑꯗꯨꯗ ꯑꯩꯈꯣꯏꯒꯤ ꯁ꯭ꯇꯦꯠ ꯐꯣꯔꯁꯁꯤꯡ ꯀꯌꯥꯝ ꯃꯇꯤꯛ ꯃꯊꯧꯅꯥ ꯐꯣꯡꯗꯣꯛꯄ ꯉꯝꯃꯤ? ꯁ꯭ꯇꯦꯠ ꯐꯣꯔꯁꯁꯤꯡꯅ ꯃꯄꯨꯟꯁꯤꯗ ꯇꯧꯕ ꯉꯝꯃꯛꯇ꯭ꯔꯕ, ꯉꯝꯁꯨ ꯉꯝꯃꯔꯣꯏꯗꯕ ꯊꯕꯛ ꯑꯃ ꯈꯨꯟ ꯉꯥꯛꯄꯁꯤꯡꯅ ꯇꯧꯔꯒ ꯇꯧꯕꯤꯔꯤꯕꯅꯦꯕ꯫ ꯁ꯭ꯇꯦꯠ ꯐꯣꯔꯁꯁꯤꯡꯅ ꯇꯣꯂꯣꯞ ꯆꯥꯔꯒ ꯁꯣꯝꯗ ꯑꯩꯈꯣꯏꯒꯤ ꯈꯨꯟ ꯉꯥꯛꯄꯁꯤꯡꯅ ꯊꯋꯥꯏ ꯊꯥꯔꯤꯕꯅꯤ, ꯁꯣꯛꯏꯕꯅꯦꯕ, ꯅꯠꯇ꯭ꯔꯣ? ꯑꯗꯨꯗꯨꯅ ꯁ꯭ꯇꯦꯠ ꯐꯣꯔꯁꯁꯤꯡꯁꯨ ꯋꯥꯈꯜ ꯈꯔ ꯈꯟꯊꯕꯤꯌꯨ꯫ ꯁ꯭ꯇꯦꯠꯀꯤ ꯂꯩꯕꯤꯔꯤꯕ ꯔꯥꯖꯅꯤꯇꯤꯒꯤ ꯋꯥꯂꯥꯝꯕ ꯂꯨꯆꯤꯡꯕꯁꯤꯡ, ꯃꯅꯤꯄꯨꯔꯒꯤ MLA ꯃꯤꯅꯤꯁꯇꯔꯁꯤꯡ ꯋꯥꯈꯜ ꯈꯟꯊꯕꯤꯌꯨ, ꯇꯤꯟ ꯌꯣꯠꯊꯕꯤꯌꯨ꯫ ꯂꯩꯕꯥꯛꯁꯦ ꯐꯥꯒꯤꯅꯔꯛꯇ꯭ꯔꯕꯅꯤ꯫ ꯃꯅꯤꯄꯨꯔ ꯃꯤꯌꯥꯝꯗꯒꯤ ꯇꯥꯔꯤꯕ ꯃꯤꯠꯀꯤ ꯄꯤ, ꯃꯅꯤꯄꯨꯔ ꯃꯤꯌꯥꯝꯗꯒꯤ ꯇꯥꯔꯤꯕ ꯏꯁꯦ, ꯃꯁꯤꯒꯤ ꯏꯆꯥꯎ ꯑꯃꯗꯤ ꯃꯤꯠꯀꯤ ꯄꯤꯒꯤ ꯏꯆꯥꯎꯗ ꯏꯔꯥꯛꯅꯔꯒ ꯅꯣꯡꯃ ꯅꯠꯇ꯭ꯔꯒ ꯅꯣꯡꯃ ꯅꯈꯣꯏ ꯈꯨꯗꯣꯡ ꯊꯤꯔꯛꯄ ꯌꯥꯏ ꯍꯥꯏꯕꯁꯤꯃꯁꯨ ꯅꯤꯡꯁꯤꯡꯕꯤꯌꯨ꯫ ꯍꯧꯖꯤꯛ ꯐꯥꯒꯤ ꯅꯠꯇ꯭ꯔꯕꯅꯤ꯫ ꯃꯅꯤꯄꯨꯔ ꯇꯧꯁꯟꯅꯕ ꯌꯥꯕ ꯃꯇꯝ ꯅꯠꯇ꯭ꯔꯕꯅꯤ꯫ ꯇꯧꯁꯟꯅꯕꯤꯒꯅꯨ, ꯄꯣꯂꯤꯇꯤꯛꯁꯤꯌꯥꯟꯁꯤꯡ꯫ ꯊꯧꯅꯥ ꯂꯩꯕꯤꯌꯣ, ꯅꯤꯄꯥ ꯊꯣꯛꯄꯤꯌꯣ꯫ ꯕꯥꯏ ꯏꯂꯦꯛꯁꯟ ꯇꯧꯕ ꯅꯠꯇꯕ, ꯏꯂꯦꯛꯁꯟꯒꯤ ꯃꯇꯝꯗ ꯀꯦꯟꯗꯤꯗꯦꯠ, MLA ꯈꯔ ꯃꯔꯤ ꯃꯉꯥ, ꯃꯔꯤ ꯃꯉꯥ ꯄꯨꯟꯁꯤꯜꯂꯒ ꯚꯣꯠ ꯌꯥꯝ ꯐꯪꯅꯕ ꯀꯦꯟꯗ꯭ꯔ ꯑꯃꯗ, ꯄꯣꯂꯤꯡ ꯑꯃꯗ ꯆꯪꯉꯒ ꯊꯕꯛ ꯇꯧꯕ ꯑꯗꯨꯃꯥꯏꯅ ꯍꯧꯖꯤꯛ ꯈꯨꯟ ꯉꯥꯛꯅꯕ, ꯍꯧꯖꯤꯛ ꯏꯔꯥꯡ ꯊꯣꯛꯏꯕ ꯖꯒꯥ ꯖꯒꯥ ꯃꯐꯝꯁꯤꯡꯁꯤꯗ MLA ꯃꯤꯅꯤꯁꯇꯔꯁꯤꯡꯁꯦ ꯆꯪꯉꯒ MLA ꯑꯍꯨꯝ ꯃꯔꯤ, ꯑꯍꯨꯝ ꯃꯔꯤ ꯆꯪꯕꯤꯔꯒ ꯈꯨꯜ ꯉꯥꯛꯄꯤꯌꯨ, ꯃꯤꯌꯥꯝ ꯉꯥꯛꯄꯤꯌꯨ, ꯃꯤꯌꯥꯝ ꯉꯥꯛꯄꯤ ꯁꯦꯟꯕꯤꯌꯣꯕ꯫ ꯁꯨꯃꯥꯏꯅ ꯉꯥꯛꯄꯤ ꯁꯦꯟꯕꯤꯕꯒꯤ ꯋꯥꯈꯜ ꯌꯥꯎꯗꯅ ꯁꯨꯝ ꯌꯥꯅꯤ ꯌꯥꯅꯤ ꯍꯥꯏꯔꯨꯔꯒ ꯊꯥ ꯈꯔꯁꯤꯗ ꯏꯔꯥꯡ ꯂꯦꯝꯖꯤꯜꯂꯅꯤ, ꯂꯣꯏꯁꯤꯜꯂꯅꯤ ꯍꯦꯛ ꯍꯥꯏꯒꯨꯝꯕ꯫ ꯀꯨꯀꯤꯅ ꯏꯔꯥꯡ ꯊꯣꯛꯍꯟꯅꯤꯡꯕ ꯃꯇꯝꯗ ꯊꯣꯛꯍꯟꯕ ꯉꯝꯃꯤ, ꯇꯧꯅꯤꯡꯕ ꯃꯇꯝꯗ ꯇꯧꯕ ꯉꯝꯃꯦꯕ꯫ ꯁꯤꯕꯨ ꯂꯩꯉꯥꯛꯁꯤ ꯂꯩꯕꯒꯤ ꯀꯥꯟꯅꯕ ꯀꯩ ꯂꯩꯔꯤꯒꯦꯕ? ꯂꯩꯉꯥꯛꯁꯤꯒꯤ ꯑꯩ MLAꯅꯤ, ꯑꯩ ꯃꯤꯅꯤꯁꯇꯔꯅꯤ ꯍꯥꯏꯕꯒꯤ ꯏꯀꯥꯏꯕ ꯀꯔꯤꯝꯇ ꯐꯥꯎꯕꯤꯗꯕ꯭ꯔꯥꯕ? ꯃꯣꯔꯦꯜ ꯔꯦꯁꯄꯣꯟꯁꯤꯕꯤꯂꯤꯇꯤ ꯄꯤꯌꯣ꯫ ꯂꯝꯗꯝꯁꯤꯒꯤ ꯑꯁꯦꯡꯕ ꯏꯄꯥ ꯏꯄꯨꯁꯤꯡꯗꯤ ꯑꯁꯤꯕꯅ ꯃꯅꯥꯎꯅꯤ, ꯏꯀꯥꯏꯕꯅ ꯃꯌꯥꯝꯕꯅꯤ ꯍꯥꯏꯕ ꯋꯥꯈꯜꯂꯣꯟꯗ ꯂꯝꯗꯝꯁꯤꯒꯤ ꯈꯨꯟꯅꯥꯏꯁꯤ ꯏꯄꯥ ꯏꯄꯨꯅ ꯍꯤꯡꯂꯛꯈꯤꯕꯅꯦꯕ꯫ ꯁꯥꯐꯝ ꯂꯥꯟꯐꯝ ꯀꯌꯥ ꯆꯠꯈꯤꯕꯅꯦꯕ꯫ ꯏꯀꯥꯏ ꯐꯤꯔꯨꯛ ꯈꯨꯝꯅ ꯂꯩꯗꯣꯏ ꯁꯔꯨꯛꯄꯨꯗꯤ ꯊꯋꯥꯏ ꯊꯥꯈꯤꯕꯅ ꯐꯩ ꯍꯥꯏꯕꯗꯣ, ꯃꯗꯨꯒꯤ ꯊꯧꯅꯥ ꯂꯤꯡꯖꯦꯜꯗꯣ, ꯃꯗꯨꯒꯤ ꯋꯥꯈꯜꯂꯣꯟꯗꯣ ꯆꯦꯟꯕꯤꯌꯣꯕ꯫ ꯏꯀꯥꯏꯕꯤꯗ꯭ꯔꯕ ꯍꯧꯖꯤꯛ MLA ꯃꯤꯅꯤꯁꯇꯔꯁꯤꯡ ꯍꯧꯖꯤꯛ ꯂꯩꯕꯤꯔꯤꯁꯤꯕꯨ ꯏꯀꯥꯏꯕꯤꯗ꯭ꯔꯣ? ꯂꯩꯕꯥꯛꯁꯤꯒꯤ ꯑꯩꯈꯣꯏ ꯃꯤꯌꯥꯝꯒꯤ ꯂꯨꯆꯤꯡꯕꯅꯤ ꯀꯥꯏꯅ ꯍꯥꯏꯕ, ꯃꯤꯌꯥꯝꯅ ꯄꯤ ꯇꯥꯔꯒ, ꯃꯤꯌꯥꯝꯅ ꯏ ꯇꯥꯔꯒ, ꯃꯤꯌꯥꯝꯅ ꯇꯨꯝꯐꯝ ꯆꯥꯐꯝ ꯈꯪꯗ꯭ꯔꯒ, ꯃꯤꯌꯥꯝꯅ ꯑꯋꯥꯕ ꯅꯪꯉꯒ ꯑꯩꯅ ꯁꯣꯝꯗ AC ꯔꯨꯝꯗ ꯐꯝꯗꯅ ꯌꯥꯏꯇꯣꯡ ꯐꯝꯗꯨꯅ ꯂꯩꯕꯒꯤ ꯃꯇꯝꯁꯤꯕꯨ ꯑꯣꯏꯔꯤꯕ꯭ꯔꯥꯕ? ꯈꯨꯟ ꯉꯥꯛꯄꯤꯌꯨ, ꯆꯠꯄꯤꯌꯨ꯫ MLA ꯃꯤꯅꯤꯁꯇꯔꯁꯨ ꯅꯔꯩꯕꯥꯛ ꯅꯔꯝꯗꯝ ꯀꯟꯅꯕ ꯍꯣꯠꯅꯕꯗ ꯂꯩꯕꯥꯛ ꯊꯨꯒꯥꯏꯅꯕ ꯍꯣꯠꯅꯗ꯭ꯔꯗꯤ ꯂꯩꯕꯥꯛ ꯀꯟꯕ ꯍꯥꯏꯕꯁꯦ ꯃꯁꯤ ꯍꯧꯅꯁꯥꯅꯤ꯫ ꯅꯤꯡꯊꯧ ꯄꯥꯜꯂꯤꯉꯩ ꯃꯇꯝꯗꯁꯨ ꯂꯥꯟ ꯇꯥꯔꯛꯄ ꯃꯇꯝꯗ ꯅꯤꯡꯊꯧꯒꯤ ꯃꯆꯥ ꯃꯁꯨꯅ ꯂꯩꯕꯥꯛꯀꯤ ꯑꯉꯝ ꯑꯊꯧꯁꯤꯅ ꯃꯥꯡꯖꯤꯟ ꯊꯥꯔꯒ, ꯁꯦꯅꯥꯄꯇꯤꯅ ꯅꯤꯡꯊꯧ ꯃꯆꯥꯁꯤꯡꯅ ꯃꯥꯡꯖꯤꯟ ꯊꯥꯔꯒ ꯂꯥꯟ ꯁꯣꯛꯅꯈꯤꯕꯅꯦ꯫ ꯃꯅꯤꯄꯨꯔ ꯊꯨꯒꯥꯏꯅꯕ ꯍꯣꯠꯅꯔꯤꯁꯦ, ꯃꯅꯤꯄꯨꯔ ꯀꯟꯅꯕ ꯍꯣꯠꯅꯕ ꯃꯇꯝꯗ ꯉꯁꯤ MLA ꯃꯤꯅꯤꯁꯇꯔꯁꯤꯡꯅ ꯑꯩꯈꯣꯏ ꯃꯥꯡꯖꯤꯟ ꯊꯥꯔꯒ ꯊꯦꯡꯅꯕꯤꯌꯨ ꯍꯥꯏꯕꯁꯤꯃꯁꯨ ꯑꯩꯈꯣꯏ ꯑꯃꯨꯀꯣꯒꯤ ꯃꯥꯏꯀꯩꯗꯒꯤ ꯍꯥꯏꯖꯔꯤ꯫ ꯑꯗꯨꯒ ꯑꯃꯨꯛꯀꯁꯨ ꯃꯅꯤꯄꯨꯔꯒꯤ ꯏꯃꯥ ꯏꯕꯦꯟꯁꯤꯡ, ꯏꯔꯥꯡ ꯍꯧꯔꯛꯄ ꯃꯇꯝꯗ ꯑꯩꯈꯣꯏꯅ ꯂꯝꯕꯤ ꯁꯣꯔꯣꯛꯇ ꯂꯦꯞꯄꯒ ꯑꯩꯈꯣꯏꯒꯤ ꯈꯨꯟ ꯉꯥꯛꯄ ꯃꯌꯥꯝ ꯁꯣꯛꯇꯅꯕ, ꯑꯩꯈꯣꯏꯒꯤ ꯐꯥꯗꯅꯕ, ꯑꯩꯈꯣꯏ ꯈ꯭ꯋꯥꯡꯆꯦꯠ ꯁꯦꯠꯇꯅ ꯑꯩꯈꯣꯏ ꯑꯀꯟꯕ ꯃꯌꯥꯝ ꯄꯨꯂꯞ ꯍꯣꯠꯅꯔꯒ ꯍꯣꯠꯅꯈꯤꯕ ꯑꯗꯨ ꯑꯃꯨꯛꯀ ꯑꯗꯨ ꯃꯈꯥ ꯆꯠꯊꯃꯤꯟꯅꯁꯤ ꯍꯥꯏꯕꯁꯤꯃꯁꯨ ꯑꯩ ꯃꯌꯥꯝꯗ ꯑꯄꯤꯜ ꯇꯧꯖꯔꯤ꯫